CBIꯒꯤ ꯁ꯭ꯄꯦꯁꯤꯌꯦꯜ ꯀ꯭ꯔꯥꯏꯝ ꯕ꯭ꯔꯥꯟꯆ ꯀꯣꯜꯀꯇꯥꯅ ꯕꯦꯕꯤꯆꯅꯥ ꯃꯤꯁꯤꯒꯤ ꯃꯇꯥꯡꯗ ꯄꯤꯈꯠꯂꯛꯂꯤꯕ ꯐꯥꯏꯅꯦꯜ ꯔꯤꯄꯣꯔꯠ ꯑꯗꯨ ꯌꯥꯅꯤꯡꯗꯦ꯫ ꯑꯊꯨꯕ ꯃꯇꯝꯗ ꯃꯅꯤꯄꯨꯔꯒꯤ ꯒꯚꯔꯅꯔꯒꯤ ꯈꯨꯠꯊꯥꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯑꯏꯕ ꯆꯦ ꯊꯥꯔꯒꯅꯤ ꯍꯥꯏꯅ JAC Against the Murder of Ningthoujam Babysana Chanuꯒꯤ convener L ꯒ꯭ꯌꯥꯅꯦꯁꯣꯔꯤꯅ ꯐꯣꯡꯗꯣꯛꯈ꯭ꯔꯦ꯫ ꯂꯩꯉꯥꯛ ꯑꯁꯤꯒꯤ ꯃꯤꯅꯤꯁꯇꯔ, MLA ꯌꯥꯎꯅ ꯄꯨꯂꯤꯁ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯤꯌꯦꯜꯁꯤꯡ ꯄꯨꯛꯆꯦꯜ ꯁꯦꯡꯗ꯭ꯔꯤꯕ ꯃꯈꯩ ꯂꯝꯗꯝ ꯑꯁꯤꯗꯒꯤ ꯃꯌꯥꯏ ꯀꯥꯕ ꯗ꯭ꯔꯒꯁꯤꯡ ꯃꯨꯊꯠꯄ ꯑꯣꯏꯊꯣꯛꯂꯣꯏ ꯍꯥꯏꯅ ꯀꯩꯔꯥꯎ ACꯒꯤ MLA ꯂꯧꯔꯦꯝꯕꯝ ꯔꯥꯃꯦꯁꯣꯔꯅ ꯐꯣꯡꯗꯣꯛꯈ꯭ꯔꯦ꯫ ꯋꯥꯐꯝ ꯑꯁꯤꯡ ꯑꯁꯤ International Peace and Social Advancement, ꯏꯞꯁꯥꯅ ꯁꯤꯟꯗꯨꯅ ꯑꯅꯤꯔꯛꯁꯨꯕ ꯑꯣꯏꯅ ꯀꯥꯟꯆꯤꯄꯨꯔꯗ ꯂꯩꯕ ꯄꯦꯔꯥꯗꯥꯏꯁ ꯑꯦꯀꯥꯗꯃꯤꯗ ꯄꯥꯡꯊꯣꯛꯄ ꯁꯣꯂꯔ ꯁ꯭ꯇꯗꯤ ꯂꯦꯝꯞ ꯌꯦꯟꯊꯣꯛꯄꯒꯤ ꯊꯧꯔꯝꯗ ꯁꯔꯨꯛ ꯌꯥꯔꯗꯨꯅ ꯐꯣꯡꯗꯣꯛꯈꯤꯕꯅꯤ꯫ ꯃꯥꯂꯦꯝꯒꯤ ꯀꯩꯊꯦꯜꯗ ꯂꯨꯄꯥ ꯀ꯭ꯔꯣꯔ 2ꯔꯣꯝ ꯍꯦꯟꯒꯗꯕ ꯑꯣꯄꯤꯌꯝ ꯀꯤꯂꯣꯒ꯭ꯔꯥꯝ 48, ꯒ꯭ꯔꯥꯝ 45 ꯑꯃꯁꯨꯡ ꯁꯦꯜ ꯑꯣꯏꯅ ꯂꯨꯄꯥ ꯂꯥꯈ 19,45,000ꯒ ꯀꯣꯟꯅꯅ ꯃꯤꯑꯣꯏ ꯑꯃ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯀꯪꯂꯥꯇꯣꯡꯕꯤꯒꯤ ꯁꯥꯟꯇꯤꯄꯨꯔꯗꯒꯤ ꯏꯝꯐꯥꯜ ꯋꯦꯁ ꯗꯤꯁꯇ꯭ꯔꯤꯛ ꯄꯨꯂꯤꯁꯅ ꯐꯥꯔꯦ꯫ ꯐꯥꯒꯠꯂꯕ ꯃꯤꯑꯣꯏ ꯑꯗꯨ ꯏꯔꯪ ꯄꯥꯔꯠ 1ꯗꯒꯤ ꯍꯧꯖꯤꯛꯅ ꯁꯥꯟꯇꯤꯄꯨꯔꯗ ꯂꯩꯕ ꯁꯟꯗꯤꯞ ꯂꯤꯝꯕꯨ, ꯆꯍꯤ 31, ꯑꯄꯣꯛꯄ ꯂꯩꯈꯤꯗ꯭ꯔꯕ ꯃꯟꯕꯤꯔ ꯂꯤꯝꯕꯨ ꯀꯧꯏ꯫ ꯏꯟꯗꯤꯌꯥꯗ ꯍꯧꯈꯤꯕ ꯄꯨꯡ 24ꯒꯤ ꯃꯅꯨꯡꯗ ꯅꯧꯅ ꯀꯣꯚꯤꯗ-19 ꯄꯣꯖꯤꯇꯤꯚ ꯑꯣꯏꯈꯤꯕ ꯀꯦꯁ 49,129 ꯊꯦꯡꯅꯈꯤꯕꯒ ꯂꯣꯏꯅꯅ ꯃꯤꯑꯣꯏ 714 ꯁꯤꯈ꯭ꯔꯦ꯫ ꯃꯍꯥꯔꯥꯁꯇ꯭ꯔ, ꯀꯔꯅꯥꯇꯀꯥ, ꯆꯇꯤꯁꯒꯔ, ꯗꯦꯜꯂꯤ, ꯇꯥꯃꯤꯜ ꯅꯥꯗꯨ, ꯎꯠꯇꯔ ꯄ꯭ꯔꯗꯦꯁ, ꯄꯟꯖꯥꯕ ꯑꯃꯁꯨꯡ ꯃꯙ꯭ꯌ ꯄ꯭ꯔꯗꯦꯁꯇ ꯅꯣꯡꯃ ꯈꯛꯇꯗ ꯄꯣꯖꯤꯇꯤꯚ ꯑꯣꯏꯕ ꯃꯁꯤꯡ ꯍꯦꯟꯒꯠꯂꯛꯂꯤ꯫ ꯃꯁꯤꯒ ꯂꯣꯏꯅꯅ ꯍꯧꯖꯤꯛ ꯂꯩꯕꯥꯛ ꯑꯁꯤꯗ ꯀꯣꯚꯤꯗ-19 ꯄꯣꯖꯤꯇꯤꯚ ꯑꯣꯏꯈꯤꯕ ꯑꯄꯨꯟꯕ ꯃꯁꯤꯡ ꯀ꯭ꯔꯣꯔ 1,23,72,000 ꯍꯦꯟꯈ꯭ꯔꯦ꯫ ꯑꯄꯨꯟꯕ ꯃꯤꯑꯣꯏ 1,64,110ꯅ ꯂꯥꯏꯆꯠ ꯑꯁꯤꯗꯒꯤ ꯂꯩꯈꯤꯗ꯭ꯔꯦ꯫ ꯖꯤꯔꯤꯕꯥꯝ ꯗꯤꯁꯇ꯭ꯔꯤꯛꯀꯤ ꯌꯥꯝꯅ ꯃꯔꯨꯑꯣꯏꯕ ꯂꯝꯕꯤ ꯑꯃ ꯑꯣꯏꯔꯤꯕ ꯖꯤꯔꯤ ꯇꯤꯄꯥꯏꯃꯨꯈ ꯔꯣꯗ, JT ꯔꯣꯗꯀꯤ ꯆꯣꯇꯣ ꯕꯦꯒ꯭ꯔꯥ ꯊꯣꯡꯒꯤ ꯐꯤꯕꯝ ꯐꯠꯇꯕ ꯑꯁꯤꯗ ꯃꯅꯤꯄꯨꯔ ꯐꯨꯗ ꯏꯟꯗꯁꯇ꯭ꯔꯤꯁ ꯀꯣꯔꯄꯣꯔꯦꯁꯟ ꯂꯤꯃꯤꯇꯦꯗꯀꯤ ꯚꯥꯏꯁ ꯆꯦꯌꯔꯃꯦꯟ K ꯁꯔꯠ ꯀꯨꯃꯥꯔꯅ ꯑꯆꯪꯕ ꯁꯦꯜ ꯄꯨꯊꯣꯛꯇꯨꯅ ꯉꯁꯤ ꯁꯦꯝꯖꯤꯟꯈ꯭ꯔꯦ꯫ ꯕꯔꯥꯛ ꯁꯔꯀꯜꯗ ꯂꯩꯔꯤꯕ ꯃꯤꯌꯥꯝꯅ ꯆꯠꯊꯣꯛ ꯆꯠꯁꯤꯟꯗ ꯈꯨꯗꯣꯡ ꯆꯥꯗ꯭ꯔꯤꯕ ꯑꯁꯤ ꯌꯦꯡꯂꯒ ꯊꯣꯡ ꯑꯗꯨ ꯁꯦꯝꯖꯤꯟꯈꯤꯕꯅꯤ꯫ BJYM Manipur Pradesh ꯑꯃꯗꯤ ꯑꯦꯛꯁ ꯁꯔꯚꯤꯁꯃꯦꯟ ꯁꯦꯜ, BJP Manipur Pradesh ꯈꯨꯠꯁꯝꯅꯗꯨꯅ ꯂꯝꯗꯝ ꯑꯁꯤꯗ ꯂꯩꯔꯤꯕ ꯃꯄꯨꯔꯣꯏꯕ ꯂꯩꯈꯤꯗ꯭ꯔꯕ ꯑꯦꯛꯁ ꯁꯔꯚꯤꯁꯃꯦꯟꯁꯤꯡꯒꯤ ꯂꯣꯏꯅꯕꯤꯁꯤꯡꯒꯤ ꯌꯨꯝ ꯌꯨꯝꯗ ꯆꯠꯇꯨꯅ ꯑꯆꯝꯕ ꯈꯨꯗꯣꯜ ꯇꯝꯕꯒ ꯂꯣꯏꯅꯅ ꯏꯀꯥꯏ ꯈꯨꯝꯅꯕ ꯎꯠꯈ꯭ꯔꯦ꯫ ꯑꯁꯥꯝ ꯔꯥꯏꯐꯜꯁ ꯚꯦꯇꯔꯟꯁꯤꯡꯅ ꯊꯦꯡꯅꯔꯤꯕ ꯈꯨꯗꯣꯡꯆꯥꯗꯕꯁꯤꯡ ꯀꯣꯛꯍꯟꯗꯨꯅ ꯃꯈꯣꯏꯒꯤ ꯄꯨꯟꯁꯤ ꯃꯍꯤꯡ ꯐꯒꯠꯍꯟꯅꯕꯒꯤ ꯄꯥꯟꯗꯝꯗ ꯉꯁꯤ ꯚꯦꯇꯔꯟꯁ ꯃꯤꯠꯀꯤ ꯊꯧꯔꯝ ꯑꯃ IGAR ꯏꯁꯀꯤ 22ꯁꯨꯕ ꯁꯦꯛꯇꯔꯒꯤ ꯃꯈꯥꯗ ꯇꯃꯦꯡꯂꯣꯡꯗ ꯂꯩꯕ 44ꯁꯨꯕ ꯑꯁꯥꯝ ꯔꯥꯏꯐꯜꯁꯅ ꯁꯤꯟꯗꯨꯅ ꯕꯇꯥꯂꯤꯌꯟ ꯑꯁꯤꯒꯤ ꯍꯦꯗꯀ꯭ꯋꯥꯔꯇꯔꯗ ꯄꯥꯡꯊꯣꯛꯈ꯭ꯔꯦ꯫ ꯊꯧꯔꯝꯒꯤ ꯃꯅꯨꯡ ꯆꯟꯅ ꯗꯤꯖꯤꯇꯦꯜ ꯏꯟꯗꯤꯌꯥ ꯏꯅꯤꯁꯤꯌꯦꯇꯤꯚꯀꯤ ꯃꯈꯥꯗ ꯚꯦꯇꯔꯟꯁ ꯑꯃꯁꯨꯡ ꯚꯤꯔ ꯅꯥꯔꯤꯁꯤꯡꯒꯤ ꯗꯤꯖꯤꯇꯦꯜ ꯂꯥꯏꯐ ꯁꯔꯇꯤꯐꯤꯀꯦꯠ ꯄꯤꯅꯕ ꯑꯣꯟꯂꯥꯏꯟ ꯕꯥꯏꯑꯣꯃꯦꯇ꯭ꯔꯤꯛ ꯚꯦꯂꯤꯗꯦꯁꯟ ꯖꯤꯕꯟ ꯄ꯭ꯔꯃꯥꯟ ꯑꯃꯁꯨ ꯍꯥꯡꯗꯣꯛꯈꯤ꯫ ꯃꯃꯥꯡ ꯃꯥꯔꯆꯀꯤ ꯇꯥꯡ 26ꯇ ꯃ꯭ꯌꯥꯟꯃꯥꯔꯒꯤ ꯇꯃꯨ ꯇꯥꯎꯟꯗ ꯃ꯭ꯌꯥꯟꯃꯥꯔ ꯂꯥꯟꯃꯤꯅ ꯅꯣꯡꯃꯩ ꯀꯥꯞꯄꯗ ꯁꯣꯛꯇꯨꯅ ꯍꯧꯖꯤꯛ ꯍꯧꯖꯤꯛ ꯏꯝꯐꯥꯜꯒꯤ ꯔꯤꯝꯁ ꯑꯃꯁꯨꯡ ꯖꯦꯅꯤꯝꯁꯇ ꯂꯥꯌꯦꯡꯗꯨꯅ ꯂꯩꯔꯤꯕ ꯃ꯭ꯌꯥꯟꯃꯥꯔ ꯃꯆꯥ ꯑꯍꯨꯝꯗ BJP SC ꯃꯣꯔꯆꯥ ꯃꯅꯤꯄꯨꯔ ꯄ꯭ꯔꯗꯦꯁꯀꯤ ꯚꯥꯏꯁ ꯄ꯭ꯔꯁꯤꯗꯦꯟꯠ J ꯈꯣꯡꯁꯥꯏꯅ ꯂꯨꯆꯤꯡꯕ ꯃꯤꯍꯨꯠ ꯀꯥꯡꯕꯨ ꯑꯃꯅ ꯉꯁꯤ ꯍꯛꯊꯦꯡꯅꯅ ꯆꯠꯇꯨꯅ ꯌꯦꯡꯁꯤꯟꯕꯒ ꯂꯣꯏꯅꯅ ꯄꯣꯠꯂꯝ ꯀꯌꯥ ꯃꯇꯦꯡ ꯄꯥꯡꯈ꯭ꯔꯦ꯫